ꯁꯤꯅꯤ꯫ ꯅꯝꯕꯔꯁꯦ 9, 9 ꯏꯟꯇꯨ 5, 4 ꯍꯥꯏꯔꯁꯦꯕꯀꯣ꯫ ꯁꯤꯁꯦ ꯁꯦꯀꯦꯟ 5ꯒꯤ ꯃꯅꯨꯡꯗ ꯍꯣꯠꯄ ꯌꯥꯏꯑꯕ꯫ ꯑꯍꯥꯟꯕꯗ ꯁꯤꯒꯤ ꯅꯝꯕꯔꯁꯦ ꯁꯤꯗꯩꯗ 54 ꯂꯩꯗꯅ, ꯑꯃꯈꯛ ꯇꯥꯔꯅꯦꯕ, 53 ꯏꯔꯅꯦꯕ꯫ ꯑꯗꯨꯒ ꯁꯤꯒꯤ ꯃꯁꯤꯡ ꯑꯅꯤꯁꯤꯗ ꯌꯦꯡꯉꯒ ꯑꯋꯥꯠꯄ ꯃꯁꯤꯡꯗꯣ ꯁꯤꯗ ꯏꯗꯣꯏꯕ, ꯍꯥꯏꯗꯤ 9 ꯇꯥꯍꯟꯒꯗꯕ꯫ 5ꯁꯦ ꯀꯌꯥ ꯋꯥꯠꯂꯤ? 9 ꯇꯥꯍꯟꯒꯗꯕ, 4 ꯋꯥꯠꯂꯤ꯫ ꯑꯗꯨꯅ ꯁꯤꯗꯩꯗ 4 ꯍꯥꯞꯆꯤꯜꯂꯅꯦꯕ꯫ 3ꯁꯦ ꯀꯌꯥ ꯋꯥꯠꯂꯤ? 3ꯁꯦ 6 ꯋꯥꯠꯇ꯭ꯔꯥ? ꯑꯗꯨꯅ ꯁꯨꯃꯥꯏꯅ ꯁꯤ 9, 9 ꯂꯣꯏ ꯇꯥꯔꯕ? ꯑꯗꯨ ꯁꯤ ꯃꯜꯇꯤꯄ꯭ꯂꯥꯏ ꯇꯧꯕ ꯃꯇꯝꯗ ꯁꯤ ꯇꯥꯔꯝꯒꯅꯦꯕ꯫ ꯑꯗꯨꯒ ꯑꯃꯁꯨ ꯇꯧꯔꯁꯦꯕ꯫ 999 ꯏꯟꯇꯨ ꯑꯦꯅꯤ ꯅꯝꯕꯔ ꯑꯃ ꯍꯦꯛꯇ ꯍꯥꯏꯔꯁꯤꯀꯣ, 76ꯀ ꯍꯥꯏꯖꯤꯜꯂꯁꯤ ꯍꯦꯛꯇ꯫ ꯑꯗꯨꯒ ꯁꯤ ꯑꯗꯨꯝ ꯀꯩꯅꯣ ꯇꯧꯕ ꯌꯥꯏ, ꯁꯤ ꯗꯤꯖꯤꯠ ꯑꯅꯤꯅꯤꯀꯣ꯫ ꯑꯗꯨꯅ 76ꯁꯤ 75 ꯏꯔꯅꯦꯕ, ꯑꯃꯈꯛ ꯇꯥꯒꯗꯕꯀꯣ꯫ ꯑꯗꯨꯗꯩꯗ ꯃꯁꯤꯡ ꯑꯍꯨꯝ ꯁꯨꯔꯕꯅꯤꯅ 9 ꯑꯃ ꯍꯥꯟꯅ ꯍꯥꯞꯆꯤꯜꯂꯅꯤ꯫ ꯑꯗꯨꯒ ꯁꯤꯒꯤ ꯑꯅꯤꯁꯦ 9 ꯇꯥꯅꯕ ꯊꯤꯗꯣꯏꯅꯦꯕ꯫ ꯑꯗꯨ 7ꯗ 2 ꯍꯥꯞꯆꯤꯜꯂꯗꯤ 9 ꯇꯥꯗ꯭ꯔꯥ? ꯑꯗꯨꯒ 5ꯇ 4 ꯍꯥꯞꯆꯤꯜꯂꯗꯤ 9꯫ ꯁꯨꯃꯥꯏꯅ ꯁꯤ ꯍꯣꯠꯂ ꯌꯦꯡꯕꯗ ꯑꯗꯨꯝ ꯇꯥꯔꯝꯒꯅꯦꯕ꯫ ꯑꯗꯨꯒ 9, 9, 9, 9ꯒꯤ ꯉꯥꯛꯇꯅꯤꯀꯣ꯫ ꯏꯟꯇꯨ ꯇꯧꯅꯤꯡꯕ ꯇꯧꯔꯁꯦ, 7, 3, 4 ꯍꯥꯏꯔꯁꯦꯕꯀꯣ꯫ ꯁꯤꯗ ꯅꯪ ꯏꯗꯣꯏꯁꯦ 7, 3, 4ꯗ ꯑꯃ ꯇꯥꯒꯗꯕ, 3꯫ ꯑꯗꯨꯒ ꯁꯤ ꯃꯁꯤꯡꯁꯤꯗ ꯌꯦꯡꯉꯣ, ꯑꯋꯥꯠ ꯑꯋꯥꯠꯄꯗꯣ꯫ 7ꯗ 2 ꯍꯥꯞꯆꯤꯜꯂꯗꯤ 9, 3ꯗ 6 ꯍꯥꯞꯆꯤꯜꯂꯗꯤ 9꯫ ꯑꯩ ꯂꯥꯡꯅꯨ꯫ ꯑꯍꯨꯝꯅꯤꯀꯣ꯫ 7ꯗ 2 ꯍꯥꯞꯆꯤꯜꯂꯗꯤ 9 ꯇꯥꯔꯦ, 3ꯗ 6 ꯍꯥꯞꯆꯤꯜꯂꯗꯤ 9, ꯁꯤꯗꯁꯨ 6 ꯑꯃ ꯍꯥꯞꯆꯤꯜꯂꯅꯤ꯫